ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯅꯣꯡꯖꯥ ꯊꯣꯏꯕꯤ 18ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯇꯨꯡꯗꯒꯤ ꯀꯧꯔꯛꯂꯤꯕ ꯈꯣꯟꯖꯦꯜ ꯑꯗꯨ ꯅꯨꯡꯉꯥꯏꯕ ꯃꯪꯂꯥꯟ ꯑꯃꯗ ꯇꯥꯎꯔꯤꯉꯩ ꯅꯨꯡꯁꯤꯕꯗꯤ ꯇꯥꯈꯤꯗ꯭ꯔꯦ꯫ ꯂꯥꯏꯖꯗꯤ ꯈꯣꯟꯖꯦꯜꯗꯨ ꯇꯥꯕꯗ ꯆꯠꯅ ꯆꯠꯅ ꯃꯃꯥꯏꯗꯨ ꯂꯩꯊꯣꯔꯛꯂꯤ꯫ ꯑꯃꯤꯠꯅ ꯅꯣꯛꯃꯤ ꯅꯣꯛꯃꯤ ꯇꯧꯗꯨꯅ ꯂꯦꯞꯂꯒ ꯂꯩꯔꯝꯕꯗꯨ ꯎꯕꯗ ꯂꯥꯏꯖꯗꯣ ꯈꯪꯄ꯭ꯔꯦꯛ ꯈꯪꯉꯤ꯫ ꯊꯥꯡꯂꯤꯕ ꯈꯣꯡꯊꯥꯡꯗꯨ ꯆꯞ ꯂꯦꯞꯄꯤ꯫ ꯃꯤꯅ ꯀꯧꯔꯛꯂꯤꯕꯗꯨ ꯈꯨꯝꯕꯗꯤ ꯂꯥꯏꯔꯗꯅ ꯄꯥꯈꯠꯄ ꯍꯦꯟꯃꯟꯈꯤꯕꯅ ꯄꯨꯟꯁꯤꯕꯅ ꯄꯥꯏꯔꯤꯕ ꯈꯨꯠꯇꯨ ꯁꯠꯇꯣꯛꯀꯦ ꯇꯧꯏ꯫ "ꯍꯣꯁꯄꯤꯇꯥꯜꯗ ꯀꯩꯗꯧꯕ ꯂꯥꯛꯑꯝꯃꯤꯅꯣ?" ꯋꯥꯍꯩꯗꯨ ꯍꯥꯏꯅ ꯍꯥꯏꯅ ꯑꯃꯤꯠꯇꯨ ꯆꯪꯁꯤꯜꯂꯛꯏ꯫ ꯂꯥꯏꯖꯅ ꯈꯨꯠ ꯁꯠꯇꯣꯛꯀꯦ ꯇꯧꯔꯛꯄꯗꯨꯗ ꯄꯨꯟꯁꯤꯕꯗꯨ ꯒ꯭ꯌꯥꯟ ꯈꯪꯇꯥ ꯇꯥꯏ꯫ ꯀꯩꯗꯧꯔꯕꯅꯣ ꯈꯟꯅ ꯃꯃꯥꯏꯗꯨ ꯂꯩꯊꯣꯔꯛꯏ꯫ ꯑꯃꯤꯠꯁꯨ ꯂꯥꯏꯖꯒꯤ ꯃꯅꯥꯛ ꯌꯧꯁꯤꯜꯂꯛꯂꯦ꯫ ꯑꯃꯤꯠꯀꯤ ꯃꯃꯤꯠ ꯑꯅꯤꯗꯨ ꯄꯨꯟꯁꯤꯕꯗ ꯆꯤꯡꯅꯅ ꯌꯦꯡꯂꯗꯨꯅ ꯂꯥꯏꯖꯒꯤ ꯃꯅꯥꯛ ꯅꯛꯁꯤꯟꯅ ꯂꯦꯞꯄꯤ꯫ ꯑꯗꯨ ꯎꯕꯗ ꯄꯨꯟꯁꯤꯕꯗꯨ ꯃꯥꯒꯤ ꯃꯄꯣꯠ ꯃꯔꯜ ꯃꯤꯅ ꯁꯣꯛꯄꯗꯤ ꯂꯥꯏꯔꯗꯅ ꯃꯤꯠꯅ ꯐꯥꯎꯕ ꯌꯦꯡꯕ ꯌꯥꯗꯕ ꯃꯤꯅꯤ꯫ ꯋꯥꯈꯜ ꯏꯈꯟ ꯈꯟꯊꯗꯦ, ꯃꯃꯥꯏꯗꯨ ꯊꯥꯡꯒꯠꯂꯞ ꯇꯧꯏ꯫ ꯃꯃꯤꯠ ꯑꯅꯤꯗꯨꯅ ꯌꯥꯝ ꯎꯁꯤꯠꯇꯅ ꯌꯦꯡꯂꯒ, "ꯋꯣꯏ, ꯀꯩꯅꯣ?" ꯄꯨꯟꯁꯤꯕꯅ ꯁꯥꯎꯒꯠꯂꯛꯂꯒ ꯍꯥꯏꯔꯛꯄꯗꯨꯗ ꯂꯥꯏꯖꯗꯣ ꯈꯪꯄ꯭ꯔꯦꯛ ꯈꯪꯉꯤ꯫ ꯑꯅꯤꯗꯨꯒꯤ ꯃꯌꯥꯏꯗꯨꯗ ꯂꯦꯞꯂꯒ ꯃꯁꯥꯗꯣ ꯇꯧꯐꯝ ꯈꯪꯗꯦ꯫ ꯌꯨꯝ ꯌꯧꯔꯒ ꯀꯔꯤ ꯊꯣꯛꯀꯅꯤ ꯄꯥꯈꯠꯂꯤꯉꯩ ꯆꯩꯔꯛꯇꯨꯗ ꯑꯃꯤꯠ ꯊꯦꯡꯅꯕꯁꯤꯅ ꯍꯦꯜꯂꯦ ꯄꯥꯈꯠꯈ꯭ꯔꯦ ꯃꯥꯒꯤ ꯃꯁꯥꯗꯨꯗꯤ꯫ ꯋꯥ ꯉꯥꯡꯕ ꯊꯣꯛꯈꯤꯗ꯭ꯔꯦ, ꯇꯨꯃꯤꯟꯅ ꯂꯦꯞꯇꯨꯅ ꯂꯩ꯫ ꯄꯨꯟꯁꯤꯕꯒꯤ ꯋꯥꯗꯨ ꯇꯥꯕꯗ ꯑꯃꯤꯠꯇꯣ ꯄꯨꯟꯁꯤꯕꯗ ꯃꯃꯤꯠꯇꯨ ꯁꯨꯛꯆꯤꯜꯂꯒ ꯌꯦꯡꯂꯗꯨꯅ, "ꯅꯪ ꯀꯅꯥꯅꯣ?" ꯑꯃꯗꯨꯁꯨ ꯏꯄꯟ ꯄꯟꯗꯦ, ꯁꯠ ꯈꯨꯝꯂꯛꯂꯦ꯫ "ꯑꯩ ꯃꯁꯛ ꯈꯪꯅꯤꯡꯕ꯭ꯔꯣ? ꯑꯩ ꯀꯅꯥꯅꯣ ꯈꯪꯂꯒ ꯅꯪ ꯈꯪꯕ꯭ꯔꯥ ꯈꯪꯒꯦ ꯍꯥꯏꯕ꯭ꯔꯣ? ꯏꯁ, ꯁꯛꯁꯦ ꯇꯥꯛꯈꯠꯂꯤꯗ꯫ ꯁꯛ ꯇꯥꯅ ꯍꯥꯎꯇꯕꯅꯦ꯫ ꯍꯦ, ꯂꯥꯏꯖꯥ, ꯅꯨꯄꯥꯁꯦ ꯀꯅꯥꯅꯣ?" ꯂꯥꯏꯖꯗ ꯑꯣꯟꯁꯤꯟꯗꯨꯅ ꯍꯥꯏꯔꯛꯏ꯫ ꯂꯥꯏꯖꯗꯨ ꯒ꯭ꯌꯥꯟ ꯈꯪꯇꯥ ꯇꯥꯏ꯫ ꯂꯥꯏꯖꯗ ꯑꯣꯟꯁꯤꯟꯈꯤꯕꯗꯨꯗ ꯄꯨꯟꯁꯤꯕꯗꯨ ꯁꯥꯎꯒꯠꯂꯛꯏ꯫ ꯃꯈꯨꯠꯇꯨ ꯈꯪꯊꯥ ꯊꯥꯗꯣꯛꯂꯦ꯫ ꯈꯣꯏꯁꯥꯎꯅꯅ ꯑꯃꯤꯠꯀꯤ ꯃꯅꯥꯛꯇ ꯍꯥꯏꯐꯦꯠ ꯆꯪꯁꯤꯜꯂꯛꯏ꯫ ꯃꯇꯧꯗꯨꯗ ꯂꯥꯏꯖꯁꯨ ꯈꯨꯠ ꯌꯥꯎꯅꯔꯛꯀꯗ꯭ꯔꯥ ꯄꯥꯈꯠꯄꯅ ꯄꯨꯟꯁꯤꯕꯕꯨ ꯈꯥꯝꯖꯤꯜꯂꯤ꯫ "ꯗꯥꯝꯆꯥ, ꯃꯥꯁꯦ ꯃꯔꯤ ꯃꯇꯥꯅꯤ꯫ ꯏꯆꯦꯍꯣꯏꯒꯤ ꯃꯥꯝꯇꯣꯟ ꯆꯤꯡꯊꯣꯛꯄ ꯑꯃꯒꯤ ꯃꯆꯥꯅꯤ꯫" ꯄꯨꯟꯁꯤꯕꯗꯤ ꯃꯃꯤꯠꯇꯨ ꯈꯨꯖꯤꯜꯂꯒ ꯑꯃꯤꯠꯇ ꯌꯦꯡꯗꯨꯅ ꯂꯩꯈ꯭ꯔꯦ꯫ ꯋꯥ ꯃꯈꯥ ꯇꯥꯈꯤꯗ꯭ꯔꯦ꯫ ꯑꯃꯤꯠꯇꯨ ꯂꯦꯞꯂꯤꯕ ꯈꯣꯡꯐꯝꯗꯨꯗꯒꯤ ꯈꯖꯤꯛ ꯆꯪꯁꯤꯜꯂꯛꯇꯨꯅ, "ꯁꯣꯝ ꯀꯅꯥꯅꯤ ꯍꯥꯏꯕꯅꯣ?" ꯑꯃꯤꯠꯁꯨ ꯄꯩꯁꯥ ꯄꯥꯏꯕ ꯁꯪꯒ ꯂꯩꯕ ꯏꯃꯨꯡꯒꯤ ꯃꯆꯥ ꯑꯣꯏꯕꯅ ꯀꯅꯥꯅ ꯀꯔꯤꯅꯣ ꯈꯪꯗ꯭ꯔꯤꯉꯩ ꯄꯨꯟꯁꯤꯕꯕꯨ ꯎꯁꯤꯠꯇꯕꯤꯒ ꯇꯧꯔꯛꯂꯦ꯫ ꯑꯃꯤꯠꯅ ꯈꯣꯟ ꯈꯤꯇꯪ ꯀꯟꯈꯠꯂꯛꯄꯗꯨꯗ ꯄꯨꯟꯁꯤꯕꯗꯨ ꯒ꯭ꯌꯥꯟ ꯈꯪꯇꯥ ꯇꯥꯏ꯫ ꯄꯨꯟꯁꯤꯕꯗꯨ ꯅꯣꯛꯐꯦꯠꯀ ꯇꯧꯔꯒ ꯃꯍꯥꯛꯁꯤ ꯀꯅꯥꯒꯤ ꯃꯆꯥꯅꯣ ꯃꯁꯛ ꯃꯃꯤꯡ ꯐꯖꯅ ꯇꯥꯛꯂꯒꯦ ꯃꯇꯥꯒꯨꯝ ꯃꯈꯨꯠ ꯈꯨꯗꯣꯝꯕꯤꯗꯨꯅ ꯃꯥꯒꯤ ꯊꯕꯥꯛ ꯃꯄꯥꯗꯨꯗ ꯊꯤꯟꯖꯤꯟꯖꯔꯒ ꯌꯥꯝ ꯇꯛꯈꯠꯅꯒ ꯍꯥꯏꯔꯛꯂꯤ꯫ "ꯑꯩꯁꯦ ꯀꯅꯥꯅꯣ ꯈꯪꯗ꯭ꯔꯕꯅꯤꯗ, ꯐꯖꯅ ꯇꯥꯛꯄꯤꯔꯒꯦ꯫ ꯃꯇꯨꯡꯗꯒꯤ ꯃꯥꯡꯗ ꯁꯝꯂꯒ ꯆꯠꯄ ꯉꯝꯗꯅꯕ꯫ ꯂꯥꯏꯖꯥ, ꯅꯨꯄꯥꯁꯦ ꯀꯅꯥꯅꯣ ꯍꯥꯏꯕꯅꯦ?" ꯑꯃꯤꯠꯇꯨ ꯂꯥꯏꯖꯥꯗ ꯑꯣꯟꯁꯤꯟꯗꯨꯅ ꯑꯃꯨꯛꯁꯨ ꯍꯥꯏꯔꯛꯄꯅꯤ꯫ "ꯍꯥꯏ ꯍꯥꯏ, ꯃꯅꯤꯄꯨꯔꯁꯤꯗ ꯈ꯭ꯋꯥꯏꯗꯒꯤ ꯁꯦꯟꯖꯥꯎ ꯄꯥꯏꯕ ꯈ꯭ꯋꯥꯏꯔꯥꯛꯄꯝ ꯅꯟꯗꯣ꯫ ꯃꯤꯡꯁꯦ ꯇꯥꯕꯗ ꯊꯨꯛ ꯂꯥꯎꯕ ꯐꯥꯎꯕ꯭ꯔꯥ?" ꯋꯥꯍꯩꯗꯨ ꯍꯥꯏꯅ ꯍꯥꯏꯅ ꯄꯤꯁꯨꯝꯗꯣ ꯐꯠ ꯇꯛꯈꯠꯂꯤ, ꯀꯔꯦꯝꯅꯕꯩ ꯃꯑꯣꯡꯅꯤ꯫ ꯃꯇꯧꯗꯨꯗ ꯑꯃꯤꯠꯇꯨ ꯑꯁꯥꯎꯕꯒ ꯈꯪꯍꯦꯟ ꯍꯦꯟꯒꯠꯂꯛꯏ꯫ ꯄꯨꯟꯁꯤꯕꯁꯨ ꯍꯟꯗꯦ, ꯃꯈꯥ ꯇꯥꯔꯛꯏ꯫ "ꯅꯟꯗꯣ ꯍꯥꯏꯔꯤꯕ ꯅꯨꯄꯥ ꯑꯗꯨꯒꯤ ꯃꯆꯥꯅꯨꯄꯥ ꯀꯣꯛꯍꯜ ꯂꯥꯏꯍꯦꯟ꯫ ꯃꯤꯡꯗ ꯇꯥꯕꯗ ꯃꯤꯅ ꯀꯤꯅꯕ, ꯄꯥꯋꯔ ꯌꯥꯝ ꯂꯩꯕ ꯈ꯭ꯋꯥꯏꯔꯥꯛꯄꯝ ꯄꯨꯟꯁꯤꯕ꯫ ꯈ꯭ꯋꯥꯏꯔꯥꯛꯄꯝ ꯄꯨꯟꯁꯤꯕ ꯍꯥꯏꯕꯗꯣ ꯁꯣꯝ ꯍꯥꯟꯅ ꯈꯪꯕꯤꯔꯝꯗ꯭ꯔꯦ꯫ ꯑꯩꯒꯤ ꯃꯔꯝꯗ ꯅꯪꯗ ꯌꯥꯝ ꯈꯪꯅꯤꯡꯂꯕꯗꯤ ꯁ꯭ꯋꯥꯏꯗ ꯆꯠꯂꯤꯕ ꯃꯤ ꯑꯃꯗ ꯍꯦꯛꯇ ꯍꯪꯕꯤꯔꯣ꯫ ꯑꯩ ꯏꯁꯥ ꯊꯥꯒꯠꯄ ꯌꯥꯝ ꯇꯜꯂꯤ꯫ ꯃꯇꯨꯡꯗ ꯑꯩꯉꯣꯟꯗ ꯍꯧꯔꯛꯀꯅꯨ꯫ ꯑꯩꯈꯣꯏ ꯑꯃꯨꯛ ꯆꯠꯆꯔꯨꯈꯤꯒꯦ꯫" ꯋꯥꯍꯩꯗꯣ ꯍꯥꯏꯔꯒ ꯄꯨꯟꯁꯤꯕꯗꯣ ꯃꯃꯥꯏꯗꯣ ꯂꯥꯏꯖꯥꯗ ꯑꯣꯟꯁꯤꯜꯂꯗꯨꯅ, "ꯑꯉꯥꯡ, ꯆꯠꯁꯤ ꯂꯥꯎ, ꯑꯩ ꯏ ꯁꯥꯒꯠꯂꯛꯀꯦ ꯇꯧꯔꯦ꯫" ꯂꯥꯏꯖꯥꯒꯤ ꯄꯥꯎꯈꯨꯝꯒ ꯉꯥꯏꯕꯤꯕ ꯅꯠꯇꯦ, ꯃꯆꯤꯟꯗ ꯍꯥꯏꯅ ꯍꯥꯏꯅ ꯄꯨꯟꯁꯤꯕꯅ ꯂꯥꯏꯖꯥꯒꯤ ꯃꯈꯨꯠꯇꯨ ꯄꯥꯏꯔꯒ ꯆꯤꯡꯂꯒ ꯆꯠꯈꯤ꯫ ꯄꯨꯟꯁꯤꯕꯅ ꯆꯤꯡꯗꯨꯅ ꯄꯨꯈꯤꯕꯗꯨ ꯑꯃꯤꯠꯁꯨ ꯈꯥꯝꯕ ꯅꯪꯍꯧꯗꯦ, ꯇꯨꯃꯤꯟ ꯂꯦꯞꯇꯨꯅ ꯂꯩꯍꯧꯏ꯫ ꯃꯁꯥ ꯄꯨꯝꯕꯗꯤ ꯑꯁꯥꯎꯕꯅ ꯃꯩ ꯍꯧꯔꯕꯅꯤ꯫ ꯆꯠꯈ꯭ꯔꯤꯕ ꯑꯅꯤꯗꯨꯗ ꯃꯃꯤꯠꯇꯨ ꯈꯥꯅ ꯌꯦꯡꯂꯒ ꯃꯆꯤꯟꯅꯁꯨ ꯁꯣꯜꯂꯛꯂꯤ꯫ "ꯀꯩꯁꯨ ꯅꯠꯇꯕ ꯅꯪꯅꯁꯨ ꯑꯩꯉꯣꯟꯗ ꯒꯞꯀ ꯇꯧꯔꯝꯕ ꯈꯪꯅꯤꯗꯅ꯫ ꯅꯪ ꯀꯅꯥꯅꯣ ꯍꯥꯏꯕꯁꯤꯃꯗꯤ ꯑꯩ ꯊꯤꯒꯠꯀꯅꯤ꯫ ꯃꯤꯅ ꯎꯁꯤꯠꯇꯅ ꯋꯥ ꯍꯥꯏꯔꯒ ꯅꯪꯅ ꯀꯔꯤꯁꯨ ꯈꯨꯝꯗꯅ ꯇꯨꯃꯤꯟ ꯂꯩꯕ꯫ ꯂꯥꯏꯖꯥ, ꯅꯪ ꯅꯟꯁꯤꯗ ꯍꯥꯏꯗꯣꯛꯀꯦ ꯈꯪꯅꯤꯗꯅ꯫ ꯃꯤꯅꯥꯏ ꯅꯨꯄꯤ ꯅꯪ ꯅꯨꯡꯉꯥꯏꯅ ꯃꯊꯣꯡ ꯃꯔꯝ ꯈꯪꯗꯕ ꯃꯤꯒ ꯀꯣꯏꯆꯠ ꯆꯠꯄ꯫" ꯑꯃꯤꯠꯇꯨ ꯎꯄꯥꯏ ꯂꯩꯇ ꯂꯥꯏꯖꯥꯕꯨ ꯈꯥꯝꯕ ꯉꯝꯗ ꯇꯛꯁꯤ ꯁꯣꯟꯗꯨꯅ ꯂꯩꯍꯧꯔꯦ꯫ ꯑꯅꯤꯗꯨꯁꯨ ꯒꯥꯔꯤ ꯊꯧꯔꯒ ꯂꯥꯛꯂꯦ꯫ ꯂꯥꯏꯖꯥꯁꯨ ꯄꯨꯟꯁꯤꯕꯒꯤ ꯇꯨꯡꯗ ꯇꯨꯃꯤꯟꯅ ꯇꯣꯡꯗꯨꯅ ꯂꯩ꯫ ꯌꯨꯝ ꯌꯧꯔꯒ ꯀꯔꯤ ꯊꯣꯛꯀꯅꯤ ꯈꯟꯕꯗ ꯃꯁꯥꯗꯣ ꯂꯩꯇꯥꯗ꯭ꯔꯦ꯫ ꯄꯨꯟꯁꯤꯕꯗꯨ ꯒꯥꯔꯤꯗꯨ ꯊꯧꯅ ꯊꯧꯅ ꯂꯥꯏꯖꯥꯗ ꯑꯣꯟꯁꯤꯜꯂꯗꯨꯅ, "ꯅꯟꯁꯤꯒ ꯅꯪꯒ ꯅꯆꯤꯟ ꯅꯅꯥꯎꯔꯣ?" ꯄꯨꯟꯁꯤꯕꯁꯨ ꯍꯪꯒꯦ ꯌꯥꯎꯅ ꯍꯪꯂꯤꯕꯅꯤ꯫ ꯂꯥꯏꯖꯥꯁꯨ ꯉꯥꯏꯍꯥꯛꯇꯪꯗꯤ ꯏꯛ ꯑꯥ ꯇꯧꯔꯒ ꯂꯩ, ꯈꯨꯝꯐꯝ ꯈꯪꯗꯦ꯫ ꯄꯨꯟꯁꯤꯕꯁꯨ ꯅꯝꯍꯪꯒ ꯍꯪꯖꯤꯜꯂꯛꯏ, "ꯅꯪꯒ ꯃꯣꯏꯒ ꯀꯔꯤ ꯊꯣꯛꯅꯕ꯭ꯔꯣ?" ꯂꯥꯏꯖ ꯁꯣꯏꯗꯕꯒ ꯉꯥꯡꯂꯛꯂꯦ, "ꯅꯠꯇꯦ, ꯃꯣꯏꯒ ꯑꯩꯒ ꯃꯔꯤ ꯑꯝꯇ ꯂꯩꯅꯗꯦ꯫ ꯑꯩꯗꯤ ꯂꯝꯂꯥꯟꯕꯤꯅꯤ, ꯃꯈꯣꯏꯒ ꯃꯔꯤ ꯑꯝꯇ ꯂꯩꯅꯗꯦ꯫ ꯌꯨꯝꯁꯤꯗ ꯁꯩꯗꯥꯡꯂꯒ ꯂꯩꯕꯅꯤ꯫" ꯂꯥꯏꯖꯒꯤ ꯄꯥꯎꯈꯨꯝꯗꯨ ꯇꯥꯕꯗ ꯄꯨꯟꯁꯤꯕꯗꯨ ꯅꯣꯛꯐꯦꯠ ꯇꯧꯔꯗꯨꯅ, "ꯑꯩꯗꯤ ꯃꯔꯤ ꯃꯇꯥ ꯃꯥꯜꯂꯨꯔꯦ꯫ ꯗꯥꯝꯆꯥ꯫" ꯗꯥꯝꯆꯥ ꯈꯛ ꯀꯧꯔꯒ ꯇꯨꯃꯤꯟ ꯂꯩꯈ꯭ꯔꯦ꯫ ꯃꯈꯥ ꯇꯥꯔꯛꯀꯗꯕ ꯋꯥꯗꯨ ꯍꯥꯏꯕ ꯉꯝꯗꯕꯅꯔ ꯇꯨꯃꯤꯟ ꯂꯩꯈꯤꯕꯗꯨꯗ ꯄꯨꯟꯁꯤꯕꯗꯨ ꯀꯔꯤꯗꯣ ꯈꯤꯇꯪ ꯇꯞꯊꯔꯗꯨꯅ, "ꯀꯩꯅꯣ? ꯃꯈꯥ ꯇꯥꯔꯛꯇꯧ ꯃꯥꯜꯂꯒ ꯇꯨꯃꯤꯟ ꯂꯩꯁꯤꯜꯂꯗꯤ?" "ꯑꯩꯈꯣꯏꯅꯤꯒꯤ ꯋꯥꯔꯤꯁꯦ ꯌꯥꯔꯤꯕ ꯃꯈꯩꯗꯤ ꯃꯌꯥꯝ ꯈꯪꯍꯟꯕꯤꯒꯅꯨꯀꯣ꯫ ꯂꯣꯟꯅ ꯁꯨꯝ ꯅꯨꯡꯁꯤꯅꯁꯤ꯫ ꯌꯨꯝꯒꯤ ꯃꯤꯅ ꯈꯪꯂꯗꯤ ꯑꯩ ꯌꯥꯝ ꯀꯤꯌꯦ ꯗꯥꯝꯆꯥ꯫" ꯀꯞꯂꯤ ꯀꯞꯂꯤ ꯍꯥꯏꯔꯛꯂꯤꯕ ꯋꯥꯗꯨ ꯇꯥꯕꯗ ꯄꯨꯟꯁꯤꯕꯗꯣ ꯁꯣꯔ ꯑꯃ ꯁꯥꯡꯅ ꯍꯣꯟꯊꯔꯒ ꯍꯥꯏꯔꯛꯏ, "ꯅꯪ ꯌꯥꯝ ꯀꯤꯔꯨꯅꯨ, ꯑꯩꯅ ꯐꯅꯕ ꯂꯣꯏꯁꯤꯟꯒꯅꯤ꯫" "ꯑꯩꯗꯤ ꯃꯤꯒꯤ ꯌꯨꯝꯗ ꯂꯩꯕꯅꯤꯅ ꯀꯤꯗꯕ ꯌꯥꯗꯦ ꯗꯥꯝꯆꯥ꯫" ꯄꯨꯟꯁꯤꯕꯗꯨ ꯅꯣꯛꯐꯦꯠ ꯇꯧꯏ꯫ ꯂꯥꯏꯖꯅ ꯋꯥ ꯂꯣꯠꯄꯗꯨꯗ ꯃꯥꯁꯨ ꯃꯈꯥ ꯇꯥꯔꯨꯗ꯭ꯔꯤ꯫ ꯑꯇꯣꯞꯄ ꯋꯥꯔꯤ ꯑꯃꯔꯣꯝꯗ ꯐꯠ ꯍꯧꯗꯣꯔꯛꯏ꯫ "ꯅꯪ ꯐꯣꯟꯗꯨ ꯀꯗꯥꯏ ꯊꯝꯃꯝꯒꯦ?" ꯂꯥꯏꯖꯗꯨ ꯃꯃꯤꯠꯇꯨ ꯂꯥꯎꯊꯣꯔꯛꯂꯒ, "ꯑꯩꯒꯤ ꯁ꯭ꯀꯨꯜ ꯕꯦꯒꯇ ꯍꯥꯞꯄꯝꯕꯅꯤ꯫" "ꯑꯣ꯫" ꯂꯥꯏꯖꯗꯨ ꯀꯤꯔꯨꯞ ꯀꯤꯔꯨꯞ, "ꯗꯥꯝꯆꯥ, ꯐꯣꯟꯗꯣ ꯌꯥꯈꯤꯗ꯭ꯔꯦ꯫" "ꯀꯃꯥꯏ ꯌꯥꯗ꯭ꯔꯤꯕ?" "ꯈꯪꯗꯦ, ꯅꯝꯕꯗ ꯑꯝꯇ ꯌꯥꯗꯦ꯫ ꯑꯗꯨ ꯗꯥꯝꯆꯥ, ꯅꯪ ꯐꯣꯟꯗꯣ ꯁꯤꯡꯉꯨ ꯈꯣꯠꯂꯨ ꯍꯥꯏꯔꯛꯀꯅꯨꯀꯣ, ꯄꯩꯁꯥꯒ ꯑꯝꯇ ꯂꯩꯇꯦ꯫" ꯄꯨꯟꯁꯤꯕꯗꯨ ꯐꯥꯛ ꯐꯥꯛꯀ ꯅꯣꯛꯊꯣꯔꯛꯏ꯫ "ꯆꯠꯅꯕꯤꯁꯤꯗꯤ ꯍꯥꯏꯔꯣꯏꯗ, ꯌꯥꯗ꯭ꯔꯁꯨ ꯑꯃ ꯂꯩꯔꯒ ꯂꯣꯏꯔꯦ ꯀꯩꯅꯣ꯫" ꯂꯥꯏꯖꯗꯨ ꯍꯟꯗꯛꯇꯤ ꯈꯨꯝꯗꯦ, ꯇꯨꯃꯤꯟꯅ ꯂꯩꯈ꯭ꯔꯦ꯫ ꯄꯨꯟꯁꯤꯕꯁꯨ ꯅꯣꯛꯃꯤ ꯅꯣꯛꯃꯤ ꯒꯥꯔꯤꯗꯨ ꯊꯧꯗꯨꯅ ꯂꯥꯛꯄꯅ ꯅꯦꯟꯁꯤ ꯍꯣꯏꯒꯤ ꯌꯨꯝ ꯌꯧꯔꯦ꯫ ꯄꯨꯟꯁꯤꯕꯗꯨ ꯒꯥꯔꯤꯗꯒꯤ ꯍꯦꯛ ꯀꯨꯝꯊꯔꯛꯄꯒ ꯂꯥꯏꯖꯕꯨ ꯐꯩꯕꯝꯅꯅ ꯄꯝꯈꯠꯂꯤ꯫ ꯋꯥ ꯂꯥꯡꯒ ꯑꯝꯇ ꯉꯥꯡꯕ ꯅꯪꯗꯦ꯫ ꯂꯥꯏꯖꯁꯨ ꯄꯥꯈꯠꯅ, "ꯀꯩꯅꯣ ꯇꯧꯔꯤꯁꯤꯕꯣ? ꯉꯥꯎꯔꯕꯣ ꯗꯥꯝꯆꯥ? ꯑꯝꯇ ꯊꯝꯃꯨꯁꯦ꯫ ꯗꯥꯝꯆꯥ, ꯁꯦ, ꯑꯝꯇ ꯊꯝꯃꯣ꯫" ꯄꯨꯟꯁꯤꯕ ꯂꯥꯏꯖꯗ ꯃꯨꯟꯅ ꯌꯦꯡꯂꯗꯨꯅ, "ꯑꯦ, ꯂꯥꯡꯒꯅꯨ꯫ ꯅꯪ ꯅꯥꯔꯦꯅ ꯍꯥꯏꯈ꯭ꯔꯤꯗꯨꯅꯤ꯫ ꯅꯃꯤꯠꯇꯨ ꯎꯏꯁꯤꯜꯂꯨ꯫ ꯑꯩꯅ ꯇꯧꯒꯦ ꯌꯦꯡꯉꯨ꯫ ꯅꯪ ꯇꯨꯃꯤꯟ ꯂꯩꯌꯨ꯫" "ꯑꯁ, ꯗꯥꯝꯆꯥ, ꯅꯪ ꯑꯩ ꯁꯨꯝ ꯁꯥꯎꯔꯛꯇꯣꯔꯦ꯫" "ꯁꯥꯎꯅꯤꯡ ꯁꯥꯎꯅ ꯅꯃꯤꯠꯇꯨ ꯑꯝꯇ ꯎꯏꯁꯤꯜꯂꯨꯁꯦ꯫" ꯂꯥꯏꯖꯁꯨ ꯃꯃꯤꯠꯇꯨ ꯎꯏꯁꯤꯜꯂꯤ꯫ ꯅꯦꯟꯁꯤꯁꯨ ꯒꯥꯔꯤ ꯃꯈꯣꯜ ꯇꯥꯈꯤꯕꯗꯨꯗ ꯆꯦꯟꯊꯣꯔꯛꯏ꯫ ꯄꯨꯟꯁꯤꯕꯅ ꯂꯥꯏꯖꯕꯨ ꯄꯝꯂꯒ ꯆꯪꯂꯛꯄꯗꯨ ꯎꯕꯗ ꯅꯦꯟꯁꯤꯗꯤ ꯄ꯭ꯔꯥꯟ ꯊꯥꯒꯗꯧꯔꯦ꯫ "ꯀꯌꯥꯝ ꯉꯝꯗꯕꯩꯅꯣ ꯄꯨꯟꯁꯤꯕ? ꯃꯥꯕꯨ ꯑꯉꯥꯡꯒꯤ ꯇꯥꯏꯞꯇꯒ ꯅꯪꯅ ꯄꯝꯂ ꯄꯨꯁꯤꯜꯂꯛꯏꯁꯤꯅ?" ꯅꯦꯟꯁꯤꯒꯤ ꯈꯣꯟꯖꯦꯜꯗꯨ ꯇꯥꯕꯗ ꯂꯥꯏꯖꯗꯨ ꯃꯤꯍꯨꯟ ꯄꯥꯏꯊꯣꯛꯀꯗꯧꯔꯦ꯫ ꯄꯨꯟꯁꯤꯕꯗꯨ ꯌꯥꯝ ꯃꯥꯟꯅ ꯆꯠꯄ ꯐꯥꯎꯕ ꯉꯝꯗ꯭ꯔꯕꯅꯤ꯫ "ꯅꯦꯟꯁꯤ, ꯃꯥꯒꯤ ꯀꯥꯕꯨ ꯀꯗꯣꯝꯗꯅꯣ? ꯑꯃꯨꯛꯇ ꯊꯤꯟꯒꯠꯄꯤꯔꯝꯒꯦ꯫ ꯑꯗꯨꯒ ꯑꯩꯈꯣꯏꯁꯨ ꯆꯥꯛ ꯆꯥꯔꯁꯤ꯫ ꯆꯥꯛ ꯂꯥꯝꯕꯗ ꯇꯠꯇꯣꯔꯦ ꯑꯩ꯫" ꯅꯦꯟꯁꯤꯗꯨ ꯃꯃꯤꯠꯇꯨ ꯂꯥꯏꯖꯗ ꯌꯦꯡꯂꯒ ꯃꯆꯤꯟꯗꯨ ꯈꯨꯝꯗ ꯌꯥꯗꯕꯩ ꯃꯑꯣꯡꯗ ꯈꯣꯏꯁꯥꯎꯅꯅ ꯈꯨꯝꯂꯛꯂꯤ꯫ "ꯁꯦꯀꯦꯟ ꯐ꯭ꯂꯣꯔꯒꯤ ꯍꯦꯛ ꯀꯣꯔꯅꯔꯒꯤ ꯔꯨꯝꯗꯨꯅꯤ꯫" "ꯑꯣ, ꯑꯩ ꯑꯝꯇ ꯊꯥꯡꯕꯤꯔꯨꯈꯤꯒꯦꯀꯣ꯫ ꯅꯦꯟꯁꯤ, ꯑꯩꯒꯤ ꯆꯥꯛꯇꯣ ꯃꯌꯥꯝ ꯈꯤꯜꯂꯝꯃꯨꯀꯣ꯫ ꯉꯁꯤꯗꯤ ꯅꯪꯒꯤ ꯈꯨꯠ ꯌꯦꯡꯗꯧꯅꯤ꯫" ꯄꯨꯟꯁꯤꯕꯒꯤ ꯃꯥꯟꯅꯕ ꯉꯥꯡꯕ ꯋꯥꯍꯩ ꯑꯃ ꯑꯅꯤꯗꯨꯗ ꯃꯩ ꯍꯧꯔꯝꯕ ꯅꯦꯟꯁꯤꯗꯣ ꯄꯨꯡꯄꯦ ꯄꯦꯊꯈ꯭ꯔꯦ꯫ ꯁꯨꯛꯂꯝꯕ ꯄꯤꯁꯨꯝ ꯑꯅꯤꯗꯨꯁꯨ ꯅꯣꯔꯃꯦꯜꯗ ꯂꯩꯈ꯭ꯔꯦ꯫ ꯍꯔꯥꯎ ꯍꯔꯥꯎ ꯍꯥꯏꯔꯛꯂꯦ, "ꯍꯣꯏ, ꯑꯩ ꯆꯥꯛ ꯊꯤꯔꯝꯃꯒꯦ꯫ ꯅꯪ ꯐꯠ ꯊꯝꯕꯤꯔꯨꯔꯣꯀꯣ, ꯑꯗꯨꯒ ꯂꯥꯛꯑꯣ꯫" "ꯍꯣꯏ꯫" ꯅꯦꯟꯁꯤꯒꯤ ꯋꯥꯗꯨ ꯇꯥꯕꯗ ꯂꯥꯏꯖꯗꯨ ꯒ꯭ꯌꯥꯟ ꯈꯤꯇꯪ ꯇꯥꯏ꯫ ꯅꯦꯟꯁꯤꯗꯨ ꯍꯔꯥꯎ ꯍꯔꯥꯎ ꯆꯥꯛꯈꯨꯝꯂꯣꯝꯗ ꯆꯪꯈ꯭ꯔꯦ꯫ ꯄꯨꯟꯁꯤꯕꯁꯨ ꯂꯥꯏꯖꯕꯨ ꯊꯥꯡꯂꯒ ꯀꯥ ꯇꯝꯅ ꯀꯥꯔꯛꯂꯤ꯫ ꯀꯥ ꯌꯧꯔꯦ꯫ ꯊꯣꯡꯖꯤꯟꯗꯨ ꯀꯥꯟꯁꯤꯟꯕꯒ ꯂꯥꯏꯖꯗꯨ ꯆꯣꯡꯊꯒꯦ ꯇꯧꯏ꯫ ꯄꯨꯟꯁꯤꯕꯗꯨ ꯑꯐꯤꯡ ꯑꯐꯥꯏꯒꯨꯝ ꯂꯥꯏꯖꯕꯨ ꯆꯦꯠꯅ ꯀꯣꯟꯁꯤꯜꯂꯤ꯫ ꯋꯥꯗꯤ ꯉꯥꯡꯗ ꯂꯥꯏꯖꯗꯨ ꯈꯪꯄ꯭ꯔꯦꯛ ꯈꯪꯅ ꯄꯨꯟꯁꯤꯕꯗ ꯁꯥꯎꯅ ꯌꯦꯡꯂꯛꯏ꯫ "ꯉꯥꯎꯁꯤꯟꯅꯅꯨꯀꯣ, ꯐꯃꯨꯡꯗ ꯐꯖꯅ ꯊꯝꯒꯦ꯫" ꯋꯥꯍꯩꯗꯨ ꯍꯥꯏꯔꯝꯂꯒ ꯂꯥꯏꯖꯗꯨ ꯃꯃꯥꯏꯗꯨ ꯐꯛꯂꯥꯡꯂꯣꯝꯗ ꯑꯣꯟꯊꯣꯛꯇꯨꯅ ꯂꯩꯈ꯭ꯔꯦ꯫ ꯄꯨꯟꯁꯤꯕꯁꯨ ꯈꯣꯟꯖꯦꯜꯗꯨ ꯇꯞꯂꯞꯅ, "ꯅꯪ ꯐꯣꯟꯗꯤ?" ꯂꯥꯏꯖ ꯃꯃꯥꯏꯗꯨ ꯐꯠ ꯂꯩꯊꯣꯔꯛꯂꯒ, "ꯐꯣꯟ ꯌꯦꯡꯒꯅꯨ, ꯈꯔ ꯊꯨꯅ ꯊꯣꯛꯈ꯭ꯔꯣ ꯂꯝꯖꯥ꯫" "ꯁꯠ ꯁꯠ ꯍꯥꯏꯔꯣꯅꯦ, ꯕꯦꯒ ꯀꯗꯥꯏ ꯊꯝꯒꯦ?" ꯍꯥꯏꯅꯕꯗ ꯌꯥꯔꯔꯣꯏ ꯈꯪꯂ ꯃꯥꯜꯂꯦ ꯂꯥꯏꯖꯗꯣ ꯃꯃꯤꯠꯇꯨ ꯊꯣꯡꯖꯤꯟꯗꯨꯗ ꯄꯥꯈꯠꯅ ꯌꯦꯡꯂꯗꯨꯅ, "ꯇꯦꯕꯜ ꯃꯊꯛꯇ ꯂꯩꯕ ꯁ꯭ꯀꯨꯜ ꯕꯦꯒꯇꯣ ꯑꯗ ꯌꯥꯎꯕꯅꯦ, ꯐꯣꯟꯗꯣ ꯄꯨꯈ꯭ꯔꯣ꯫" ꯄꯨꯟꯁꯤꯕꯁꯨ ꯄ꯭ꯔꯞ ꯄ꯭ꯔꯞ ꯆꯪꯁꯤꯜꯂꯛꯂꯒ ꯕꯦꯒꯇꯣ ꯍꯥꯡꯗꯣꯛꯇꯨꯅ ꯐꯣꯟꯗꯣ ꯌꯥꯎꯕ꯭ꯔꯥ ꯌꯦꯡꯉꯨꯕꯗ ꯂꯥꯏꯖꯒꯤ ꯕꯦꯒꯇꯣ ꯂꯥꯏꯔꯤꯛ ꯑꯃꯠꯇ ꯌꯥꯎꯗꯕꯗꯣ ꯍꯦꯛ ꯎꯔꯨꯔꯦ꯫ ꯄꯨꯟꯁꯤꯕ ꯐꯣꯟꯗꯨ ꯈꯛ ꯂꯧꯊꯣꯔꯛꯂꯒ ꯀꯩꯁꯨ ꯈꯟꯗꯕ ꯁꯥꯔꯗꯨꯅ ꯐꯣꯟꯗꯨ ꯌꯦꯡꯉꯤ꯫ ꯐꯣꯟꯗꯨ ꯌꯥꯗꯕ ꯑꯣꯏꯔꯝꯗ꯭ꯔꯦ, ꯕꯦꯇ꯭ꯔꯤ ꯂꯣ ꯇꯥꯕꯒꯤ ꯑꯣꯐ ꯇꯥꯕ ꯑꯣꯏꯔꯝꯂꯦ꯫ ꯄꯨꯟꯁꯤꯕꯗꯨ ꯅꯣꯛꯃꯤ ꯅꯣꯛꯃꯤ ꯇꯧꯗꯨꯅ ꯄꯣꯀꯦꯠꯇꯒꯤ ꯆꯥꯔꯖꯔꯗꯨ ꯂꯧꯊꯣꯔꯛꯂꯒ ꯐꯣꯟꯗꯨ ꯆꯥꯔꯖ ꯇꯧꯁꯤꯜꯂꯝꯂꯒ ꯂꯥꯏꯖꯒꯤ ꯃꯅꯥꯛꯇ ꯆꯪꯁꯤꯜꯂꯛꯏ꯫ "ꯑꯉꯥꯡ ꯃꯆꯥ, ꯐꯣꯟꯁꯦ ꯃꯩ ꯌꯥꯎꯗꯕꯅꯦ꯫ ꯌꯥꯗꯕꯩ ꯅꯠꯇꯦ꯫ ꯆꯥꯔꯖ ꯇꯧꯔꯒ ꯌꯥꯔꯅꯤꯀꯣ꯫ ꯐꯣꯟꯗꯨ ꯄꯨꯈ꯭ꯔꯣ꯫" ꯊꯋꯥꯏ ꯁꯥꯗꯅ ꯐꯠ ꯈꯨꯝꯂꯛꯏ꯫ ꯄꯨꯟꯁꯤꯕꯗꯨ ꯄꯤꯁꯨꯝ ꯑꯅꯤꯗꯨ ꯁꯨꯛꯆꯜꯂꯗꯨꯅ, "ꯇꯨꯠ, ꯐꯣꯟ ꯄꯨꯔꯣꯏꯀꯣ꯫ ꯉꯥꯏꯍꯥꯛ ꯆꯥꯔꯖ ꯇꯧꯔꯒ ꯁꯠꯇꯣꯛꯍꯧꯔꯣ꯫ ꯄꯦꯠ ꯄꯦꯠ ꯌꯥꯝ ꯉꯥꯡꯒꯅꯨ꯫ ꯅꯥꯔꯗꯤ ꯐꯃꯨꯡꯗ ꯂꯩꯒꯗꯧꯅꯤ, ꯈꯪꯉꯕ? ꯑꯩ ꯊꯣꯛꯈ꯭ꯔꯒꯦ꯫" ꯋꯥꯍꯩꯗꯨ ꯍꯥꯏꯔꯝꯂꯒ ꯃꯃꯥꯏꯗꯨ ꯂꯩꯊꯣꯛꯇꯨꯅ ꯆꯦꯟꯅꯕ ꯍꯣꯠꯅꯩ꯫ ꯃꯤꯀꯨꯞ ꯐꯥꯗꯦ꯫ ꯑꯀꯥꯎꯕ ꯑꯃ ꯂꯩꯕꯒꯨꯝ ꯃꯃꯥꯏ ꯂꯩꯁꯤꯜꯂꯛꯄꯅ ꯍꯥꯜꯂꯦ꯫ "ꯑꯗꯨꯒ ꯉꯁꯥꯏꯒꯤ ꯒꯨꯂꯤꯗꯣ ꯆꯥꯁꯤꯜꯂꯒ ꯅꯪ ꯇꯨꯝꯃꯨꯀꯣ꯫ ꯑꯩ ꯅꯣꯏꯒꯤ ꯂꯝꯄꯥꯏꯁꯤꯒꯤ ꯃꯅꯥꯛꯇ ꯆꯠꯂꯨꯈꯤꯒꯦ꯫ ꯍꯧꯖꯤꯛꯀꯥꯟꯁꯦ ꯅꯪꯒ ꯑꯗꯨꯝ ꯂꯩꯅꯤꯡꯉꯦꯅꯦ꯫ ꯑꯗꯨꯕꯨ ꯑꯩꯅ ꯁꯤꯗ ꯁꯨꯝ ꯂꯩꯔꯗꯤ ꯀꯨꯝꯍꯩ ꯇꯥꯔꯅꯤ꯫ ꯊꯣꯛꯈ꯭ꯔꯒꯦꯀꯣ꯫" ꯂꯥꯏꯖꯁꯨ ꯍꯣꯏ ꯍꯥꯏꯕꯒꯨꯝ ꯃꯉꯛꯇꯨ ꯅꯣꯝꯂꯛꯂꯦ꯫ ꯄꯨꯟꯁꯤꯕꯅ ꯒ꯭ꯌꯥꯟ ꯇꯥꯅ ꯋꯥ ꯍꯥꯏꯔꯛꯄꯗꯨꯗ ꯂꯥꯏꯖꯗꯤ ꯉꯛꯄꯁꯨ ꯐꯥꯎꯏ꯫ ꯑꯗꯨꯝꯅ ꯒ꯭ꯌꯥꯟ ꯇꯥꯅ ꯋꯥ ꯉꯥꯡꯕ ꯍꯩꯕꯣꯏꯔꯦ ꯈꯟꯖꯩ꯫ ꯄꯨꯟꯁꯤꯕꯁꯨ ꯌꯥꯝ ꯊꯨꯅ ꯀꯥꯗꯨꯗꯒꯤ ꯊꯣꯛꯈꯤꯗꯨꯅ ꯃꯈꯥꯗ ꯀꯨꯝꯊꯈ꯭ꯔꯦ꯫ ꯄꯨꯟꯁꯤꯕ ꯀꯨꯝꯊꯈꯤꯕꯒ ꯂꯥꯏꯖꯗꯣ ꯁꯣꯔ ꯑꯁꯥꯡꯕ ꯑꯃ ꯍꯣꯟꯊꯩ꯫ ꯒꯨꯂꯤ ꯆꯥꯔꯒ ꯇꯨꯝꯃꯨ ꯍꯥꯏꯕꯗꯨꯒꯤꯔꯥ ꯍꯤꯗꯥꯛ ꯒꯨꯂꯤ ꯍꯥꯞꯄ ꯄꯣꯂꯤꯊꯤꯟ ꯈꯥꯎꯗꯨꯗꯒꯤ ꯒꯨꯂꯤꯗꯨ ꯂꯧꯊꯣꯛꯂꯤ꯫ ꯒꯨꯂꯤꯗꯨꯗ ꯌꯦꯡꯂꯒ ꯃꯤꯠꯂꯨ ꯑꯅꯤꯗꯨꯒꯤ ꯄꯤꯔꯥꯡꯗꯨꯃꯁꯨ ꯃꯅꯤꯡ ꯇꯝꯅ ꯁꯤꯟꯊꯔꯛꯏ꯫ ꯋꯥꯈꯜꯗꯨꯗꯁꯨ ꯈꯜꯂꯤ, "ꯗꯥꯝꯆꯥ, ꯅꯪꯕꯨ ꯑꯩꯒꯤꯗꯃꯛ ꯏꯁꯣꯔꯅ ꯊꯥꯕꯤꯔꯛꯄ꯭ꯔꯥ? ꯅꯪꯒꯤ ꯅꯨꯡꯁꯤꯕꯅ ꯑꯩꯕꯨ ꯉꯥꯎꯍꯟꯕꯤꯕꯅꯦ꯫ ꯅꯨꯡꯁꯤꯕ ꯀꯔꯤꯅꯣ ꯈꯪꯖꯗ꯭ꯔꯤꯕꯤ ꯏꯄꯪ ꯄꯪꯖꯕꯤ ꯊꯃꯣꯏꯁꯦ ꯅꯪꯅ ꯀꯥꯏꯍꯧꯕꯅꯦ꯫ ꯅꯪꯅ ꯅꯨꯡꯁꯤꯕ ꯇꯝꯕꯤꯕꯅꯦ꯫ ꯃꯉꯥꯎ ꯊꯤꯕ ꯅꯇꯧꯗ ꯅꯨꯡꯁꯤꯕ ꯃꯁꯛ ꯈꯪꯍꯟꯈꯤꯕꯅꯦ꯫ ꯑꯗꯨꯕꯨ ꯗꯥꯝꯆꯥ, ꯍꯧꯖꯤꯛ ꯑꯩꯒꯤ ꯑꯣꯏꯔꯤꯕ ꯐꯤꯕꯝꯁꯤꯗ ꯅꯪꯒꯤ ꯃꯨꯛꯅ ꯑꯩ ꯃꯃꯧ ꯑꯣꯏꯕ ꯄꯥꯝꯂꯣꯏ꯫ ꯃꯇꯝꯗꯨꯗ ꯑꯩ ꯀꯩꯗꯧꯒꯅꯤ? ꯃꯗꯨꯗ ꯈꯟꯕꯗ ꯑꯩ ꯌꯥꯝ ꯄꯥꯈꯠꯂꯤ ꯗꯥꯝꯆꯥ꯫ ꯅꯐꯝꯗꯒꯤ ꯂꯥꯞꯊꯣꯛꯅꯕ ꯍꯣꯠꯅꯕꯁꯨ ꯉꯝꯗꯦ꯫ ꯅꯪꯅ ꯑꯩꯕꯨ ꯐꯥꯖꯤꯟ ꯄꯨꯟꯁꯤꯟꯗꯨꯅ ꯊꯝꯃꯤ꯫" ꯑꯁꯣꯝꯗ ꯄꯨꯟꯁꯤꯕꯗꯨ ꯍꯔꯥꯎ ꯍꯔꯥꯎ ꯇꯧꯗꯨꯅ ꯆꯥꯛ ꯆꯥꯃꯤꯟꯅꯔꯦ꯫ ꯏꯟꯁꯥꯡꯗꯨꯁꯨ ꯀꯥꯅꯝ ꯅꯝꯂꯕꯅꯤ, ꯑꯗꯨꯕꯨ ꯄꯨꯟꯁꯤꯕ ꯀꯩꯁꯨ ꯍꯥꯏꯔꯨꯗ꯭ꯔꯤ꯫ ꯄꯨꯟꯁꯤꯕꯒꯤ ꯃꯇꯧꯗꯨꯗ ꯑꯍꯦꯟꯕꯗꯤ ꯇꯦꯟꯁꯟ ꯀꯥꯕꯗ ꯂꯣꯏꯔꯕꯅꯤ꯫ ꯑꯍꯦꯟꯕ ꯄꯨꯟꯁꯤꯕꯒꯤ ꯅꯥꯀꯣꯡ ꯃꯌꯥꯗꯨꯗ ꯂꯣꯟꯅ ꯆꯤꯔꯣꯜꯒ ꯇꯧꯔꯛꯂꯤ꯫ "ꯌꯥꯝ ꯊꯨꯅ ꯌꯨꯝꯊꯅꯕ ꯇꯧꯁꯤꯀꯣ꯫ ꯑꯩ ꯏꯆꯦ ꯌꯦꯟꯁꯥꯡꯁꯦ ꯆꯥꯔꯨꯕꯗꯒꯤ ꯊ꯭ꯔꯣꯛ ꯊ꯭ꯔꯣꯛ ꯍꯥꯗꯣꯛꯀꯦ ꯇꯧꯔꯦ꯫" ꯄꯨꯟꯁꯤꯕ ꯆꯥꯛꯈꯨꯝꯗꯨꯒ ꯑꯍꯦꯟꯕꯗ ꯌꯦꯡꯂꯛꯏ꯫ ꯑꯍꯦꯟꯕꯁꯨ ꯀꯤꯟ ꯎꯜꯂꯛꯏ꯫ ꯄꯨꯟꯁꯤꯕ ꯑꯍꯦꯟꯕꯒꯤ ꯋꯥꯒ ꯇꯥꯗꯕꯤ ꯅꯦꯟꯁꯤꯗ ꯋꯥꯍꯪ ꯍꯪꯕ ꯍꯧꯔꯛꯏ꯫ "ꯅꯦꯟꯁꯤ, ꯂꯥꯏꯖ ꯍꯥꯏꯕ꯭ꯔꯥ, ꯏꯁꯤꯡ ꯍꯥꯏꯕ꯭ꯔꯥ ꯁꯤꯕꯨ ꯀꯗꯥꯏꯗꯩ ꯑꯉꯥꯡꯅꯣ?" "ꯂꯝꯕꯤꯗ ꯃꯊꯟꯇ ꯀꯞꯄꯒ ꯂꯩꯔꯝꯕꯗꯒꯤ ꯑꯩꯈꯣꯏ ꯃꯃꯥꯒ ꯄꯄꯥꯒꯅ ꯄꯨꯔꯒ ꯌꯨꯝꯁꯤꯗ ꯌꯣꯛꯈꯤꯕꯅꯤ ꯍꯥꯏ꯫ ꯑꯩꯅꯁꯨ ꯈꯔ ꯈꯔ ꯂꯨꯅ ꯇꯧꯕꯤꯕꯅꯤ꯫" "ꯃꯃꯥ ꯃꯄꯥꯁꯨ ꯂꯩꯇ꯭ꯔꯕꯣ?" "ꯂꯩꯇ꯭ꯔ ꯃꯥꯜꯂꯦ꯫" ꯄꯨꯟꯁꯤꯕ ꯁꯥꯁꯤꯟꯅꯕ ꯃꯔꯧ ꯂꯩꯅ ꯅꯣꯛꯄ ꯃꯤꯅꯣꯛ ꯑꯃ ꯅꯣꯛꯂꯗꯨꯅ, "ꯑꯣꯀꯦ ꯔꯣꯖꯔ, ꯑꯗꯨꯗꯤ ꯅꯪꯒꯤ ꯅꯅꯥꯎꯅꯨꯄꯤ ꯇꯥꯔꯦꯅꯦ꯫" ꯄꯨꯟꯁꯤꯕꯁꯨ ꯍꯪꯒꯦ ꯌꯥꯎꯅ ꯍꯪꯂꯤꯕꯅꯤ꯫ ꯅꯦꯟꯁꯤꯁꯨ ꯃꯃꯤꯠ ꯃꯅꯥꯗꯣ ꯏꯊꯛ ꯊꯛꯀꯠꯅ ꯈꯨꯝꯂꯛꯏ꯫ "ꯍꯣꯏ, ꯏꯅꯥꯎꯅꯨꯄꯤ ꯇꯥꯔꯦ꯫" ꯄꯨꯟꯁꯤꯕ ꯌꯥꯝ ꯒ꯭ꯌꯥꯟ ꯇꯥꯅ ꯀꯗꯔ ꯇꯧꯔꯒ ꯅꯦꯟꯁꯤꯕꯨ ꯊꯦꯝꯂꯛꯏ꯫ ꯑꯩꯒꯤꯁꯨ ꯑꯩꯈꯣꯏ ꯍꯦꯟꯕꯁꯦ ꯌꯥꯝ ꯅꯨꯡꯁꯤ꯫ ꯅꯪꯁꯨ ꯅꯣꯏ ꯂꯥꯏꯖꯕꯨ ꯂꯨꯅ ꯇꯧꯔꯝꯒꯅꯤꯅ ꯈꯜꯂꯤ꯫ ꯑꯩꯒꯤ ꯅꯥꯎ ꯍꯦꯟꯕꯁꯨ ꯅꯪꯒꯤ ꯅꯅꯥꯎ ꯅꯨꯄꯥꯃꯛꯅꯦꯅ ꯈꯟꯕꯤꯌꯨ꯫ ꯅꯪꯒꯤ ꯅꯅꯥꯎ ꯅꯨꯄꯤꯁꯤꯁꯨ ꯑꯩꯒꯤ ꯏꯆꯟꯒꯨꯝ ꯈꯟꯖꯒꯦ꯫ ꯑꯩꯈꯣꯏ ꯅꯨꯡꯁꯤ ꯆꯥꯟꯅꯅ ꯂꯩꯃꯤꯟꯅꯁꯦ, ꯅꯦꯟꯁꯤ꯫" ꯅꯦꯟꯁꯤꯗꯤ ꯄꯨꯟꯁꯤꯕꯅꯕꯨ ꯍꯥꯏꯔꯗꯤ ꯏꯌꯥꯗ ꯌꯥꯔꯦ꯫ ꯋꯥꯈꯜ ꯈꯤꯇ ꯐꯥꯎꯕ ꯈꯟꯖꯤꯜꯂꯨꯕ ꯇꯧꯗꯅ ꯍꯔꯥꯎ ꯍꯔꯥꯎ ꯍꯥꯏꯔꯛꯂꯦ, "ꯍꯣꯏ, ꯌꯥꯏꯌꯦ ꯄꯨꯟꯁꯤꯕ꯫" ꯑꯁꯨꯝꯅ ꯆꯥꯛ ꯏꯁꯤꯡ ꯆꯥꯕ ꯂꯣꯏꯔꯒ ꯂꯥꯏꯖꯕꯨ ꯆꯥꯛ ꯄꯤꯖꯔꯒ ꯍꯤꯗꯥꯛꯀ ꯄꯤꯖꯔꯒ ꯄꯨꯟꯁꯤꯕꯣꯏꯁꯨ ꯌꯨꯝꯗ ꯍꯜꯂꯛꯂꯦ꯫ ꯅꯦꯟꯁꯤꯁꯨ ꯂꯥꯟꯅ ꯂꯧꯈꯤꯗ꯭ꯔꯦ, ꯄꯨꯟꯁꯤꯕꯒꯤ ꯀꯗꯔ ꯐꯗꯔꯗ ꯃꯊ꯭ꯋꯥꯏ ꯊꯛꯈ꯭ꯔꯦ꯫ ꯅꯣꯡ ꯅꯤꯅꯤ ꯍꯧꯈ꯭ꯔꯦ, ꯅꯨꯃꯤꯗꯥꯡꯒꯤ ꯃꯇꯝꯅꯤ꯫ ꯅꯟꯗꯣꯒꯤ ꯏꯃꯨꯡꯗꯣ ꯃꯌꯥꯝ ꯏꯀꯣꯏ ꯀꯣꯏꯅ ꯆꯥꯛ ꯆꯥꯃꯤꯟꯅꯔꯤ꯫ ꯅꯟꯗꯣꯅ, "ꯏꯆꯥꯁꯥ, ꯑꯦꯛꯖꯥꯝ ꯀꯨꯏꯔꯝꯃꯔꯣꯏꯅꯦ?" "ꯀꯨꯏꯗ꯭ꯔꯦ ꯕꯕꯥ꯫" ꯄꯨꯟꯁꯤꯕꯗꯤ ꯅꯟꯗꯣꯅ ꯍꯥꯏꯔꯤꯒꯗꯣ ꯇꯥꯕꯤꯕ ꯅꯠꯇꯦ, ꯆꯥꯛꯁꯨ ꯆꯥꯔꯤ, ꯋꯥꯈꯜꯁꯨ ꯈꯜꯂꯤ꯫ ꯅꯟꯗꯣ ꯄꯨꯟꯁꯤꯕꯗ ꯌꯦꯡꯂꯗꯨꯅ, "ꯇꯧꯔꯤꯁꯦ ꯌꯦꯡꯉꯨꯅꯦ ꯃꯁꯦ꯫ ꯉꯥꯎꯗꯧꯔꯤꯕ꯭ꯔꯥ ꯀꯩꯅꯣꯝꯃꯗꯤ ꯇꯧꯔꯤꯅꯦ꯫ ꯍꯟꯗꯛ ꯃꯔꯛꯁꯦ ꯀꯩꯅꯣꯝꯃ ꯇꯧꯔꯤꯕ ꯃꯑꯣꯡ ꯃꯇꯧꯁꯦ꯫" ꯃꯌꯥꯝꯗꯣ ꯄꯨꯟꯁꯤꯕꯗ ꯌꯦꯡꯂꯒ ꯅꯣꯛꯐꯦꯠ ꯅꯣꯛꯐꯦꯠꯁꯨ ꯇꯧꯅꯔꯤ꯫ ꯉꯥꯏꯍꯥꯛ ꯇꯨꯃꯤꯟꯅ ꯂꯩꯅꯔꯕ ꯃꯇꯨꯡ ꯄꯨꯟꯁꯤꯕꯗꯣ ꯀꯔꯤ ꯈꯜꯂꯛꯄꯅꯣ ꯈꯪꯗꯦ, ꯃꯄꯥꯕꯨ ꯈꯪꯀꯧ ꯀꯧꯔꯛꯏ꯫ "ꯕꯕꯥ!" ꯅꯟꯗꯣꯁꯨ ꯄꯨꯟꯁꯤꯕꯅ ꯑꯗꯨꯃꯥꯏꯅ ꯀꯧꯔꯛꯄꯗꯨꯗ ꯃꯃꯥꯏꯗꯨ ꯐꯠ ꯌꯦꯡꯈꯠꯂꯛꯂꯒ ꯍꯔꯥꯎ ꯍꯔꯥꯎ ꯈꯨꯝꯂꯛꯏ꯫ "ꯍꯥꯎꯅꯦ꯫" "ꯕꯕꯥ, ꯑꯩ ꯋꯥ ꯑꯃꯈꯛꯇ ꯍꯪꯒꯦ, ꯈꯨꯝꯕ ꯉꯝꯒꯗ꯭ꯔꯥ?" "ꯀꯩꯅꯣꯅꯦꯍꯦ ꯉꯁꯤꯁꯤꯕꯣ?" "ꯈꯨꯝꯒꯦꯅꯦꯍꯦ, ꯏꯆꯥꯅ ꯍꯪꯕꯕꯨ ꯀꯩꯅꯣ?" "ꯕꯕꯥ, ꯕꯕꯥꯒꯤ ꯃꯤꯠꯇ ꯄ꯭ꯔꯤꯊꯤꯕꯤꯁꯤꯗ ꯈ꯭ꯋꯥꯏꯗꯒꯤ ꯐꯖꯕꯤ ꯅꯨꯄꯤꯁꯦ ꯀꯅꯥꯅꯤꯅ ꯍꯥꯏꯅꯤꯡꯉꯤ?" ꯄꯨꯟꯁꯤꯕꯒꯤ ꯃꯇꯧ ꯃꯥꯟꯗꯅ ꯍꯪꯂꯛꯄ ꯋꯥꯍꯪꯗꯨꯗ ꯆꯥꯛ ꯆꯥꯔꯤꯕ ꯃꯌꯥꯝꯗꯨ ꯑꯃꯅ ꯑꯃꯗ ꯐꯠ ꯐꯠ ꯌꯦꯡꯅꯩ꯫ ꯑꯍꯦꯟꯕꯁꯨ ꯅꯣꯛꯐꯦꯠ ꯇꯧꯔꯒ ꯃꯆꯤꯟꯅ ꯇꯞꯅ ꯁꯣꯜꯂꯛꯏ꯫ "ꯍꯧꯔꯦꯗꯣ꯫" ꯅꯟꯗꯣꯁꯨ ꯀꯩꯁꯨꯝ ꯈꯟꯗꯅ ꯊꯋꯥ ꯁꯥꯗꯅ ꯐꯠ ꯈꯨꯝꯗꯣꯔꯛꯏ꯫ "ꯏ, ꯑꯗꯨꯃꯗꯤ ꯈꯪꯗꯦꯅꯦ ꯏꯁꯅꯥ꯫ ꯏꯄꯥ ꯈꯪꯕ ꯉꯝꯗ꯭ꯔꯤ꯫ ꯅꯪ ꯈꯪꯂꯗꯤ ꯑꯝꯇ ꯍꯥꯏꯔꯧꯗꯅ, ꯏꯄꯥꯁꯨ ꯈꯪꯒꯦ꯫" ꯂꯦꯝꯕꯤꯅ, "ꯀꯩꯅꯣꯅꯦ ꯏꯁꯅꯥ, ꯅꯪꯒꯤ ꯉꯁꯤꯒꯤ ꯋꯥꯍꯪꯁꯤꯕꯣ?" ꯄꯨꯟꯁꯤꯕꯗꯨ ꯌꯥꯝ ꯃꯨꯟꯅ ꯈꯜꯂꯒ ꯒ꯭ꯌꯥꯟ ꯌꯥꯝ ꯇꯥꯕ ꯃꯑꯣꯡꯗ ꯆꯨꯝꯕꯥꯜꯒꯗꯨ ꯍꯥꯏꯐꯦꯠ ꯆꯤꯡꯂꯗꯨꯅ ꯅꯣꯛꯐꯦꯠ ꯇꯧꯔꯒ ꯍꯥꯏꯔꯛꯂꯤ꯫ "ꯕꯕꯥ, ꯑꯩꯒꯤ ꯑꯣꯏꯅ ꯍꯥꯟꯅ ꯍꯥꯏꯔꯛꯀꯦ꯫ ꯄ꯭ꯔꯤꯊꯤꯕꯤꯁꯤꯗ ꯈ꯭ꯋꯥꯏꯗꯒꯤ ꯃꯁꯛ ꯐꯖꯕꯤ ꯅꯨꯄꯤ ꯍꯥꯏꯔꯒꯗꯤ ꯑꯩꯒꯤ ꯃꯤꯠꯇꯗꯤ ꯑꯩꯒꯤ ꯏꯇꯨ ꯑꯣꯏꯒꯗꯧꯔꯤꯕ ꯑꯩꯒꯤ ꯅꯨꯡꯁꯤꯕꯤ ꯑꯉꯥꯡ ꯃꯆꯥꯅꯤꯅ ꯍꯥꯏꯅꯤꯡꯉꯦ ꯕꯕꯥ꯫" ꯅꯟꯗꯣꯅ, "ꯍꯥꯏ, ꯁꯅꯥ!" ꯔꯥꯁꯤꯗꯤ ꯅꯟꯗꯣꯒꯤ ꯃꯃꯥꯡꯗꯨꯗ ꯏꯀꯥꯏꯗꯅ ꯃꯈꯨꯠꯅ ꯍꯨꯃꯥꯏ ꯍꯨꯝꯂꯒ ꯈꯥꯡꯉꯤ꯫ ꯂꯦꯝꯕꯤꯅ, "ꯁꯅꯥ, ꯅꯪ ꯑꯩꯒꯤ ꯏꯆꯥ ꯄꯨꯟꯁꯤꯕꯗꯨꯅꯤꯀꯣ? ꯑꯁꯨꯛ ꯃꯊꯣꯡ ꯍꯨꯛꯇꯕꯁꯤꯕꯨ꯫ ꯅꯄꯥꯁꯦ ꯃꯀꯣꯛ ꯄꯥꯏꯈ꯭ꯔꯦꯅꯦ ꯍꯦ ꯅꯪꯕꯣ꯫" "ꯀꯔꯤ ꯃꯇꯧ ꯀꯧꯕꯒꯦ ꯏꯌꯥꯝꯕ, ꯅꯪꯒꯤ ꯌꯥꯋꯥꯗꯨꯕꯣ? ꯅꯅꯥꯎ ꯑꯩꯒꯤ ꯊꯃꯣꯏꯁꯦ ꯃꯌꯥꯝ ꯃꯃꯥꯡꯗ ꯏꯀꯥꯏꯕꯗ ꯃꯊꯛ ꯃꯈꯥ ꯑꯣꯜꯂꯦꯗꯣ꯫" ꯃꯌꯥꯝꯒꯤ ꯔꯤꯌꯦꯛꯁꯟꯗꯣ ꯄꯨꯟꯁꯤꯕꯗꯤ ꯀꯩꯁꯨꯝ ꯈꯟꯕꯤꯗꯦ, ꯍꯦꯟꯅ ꯑꯗꯨꯝ ꯑꯦꯛꯁꯄ꯭ꯂꯦꯟꯒ ꯇꯧꯊꯔꯛꯂꯤ꯫ "ꯕꯕꯥꯒꯤ ꯑꯣꯏꯅꯗꯤ ꯄ꯭ꯔꯤꯊꯤꯕꯤꯗ ꯈ꯭ꯋꯥꯏꯗꯒꯤ ꯐꯖꯕ ꯅꯨꯄꯤꯁꯦ ꯑꯩꯈꯣꯏ ꯏꯃꯥꯅꯤ꯫ ꯃꯔꯝꯗꯤ ꯃꯅꯤꯄꯨꯔꯒꯤ ꯃꯁꯛ ꯃꯇꯧ ꯐꯖꯕꯤ ꯁꯛꯍꯦꯟꯕꯤ ꯂꯩꯔꯤꯕ ꯃꯌꯥꯝꯁꯤꯒꯤ ꯃꯔꯛꯇꯒꯤ ꯏꯃꯥꯅ ꯏꯍꯦꯟ ꯍꯦꯜꯂꯦꯅ ꯈꯜꯂꯒ ꯏꯃꯥꯕꯨ ꯕꯕꯥꯒꯤ ꯅꯨꯄꯤ ꯑꯣꯏꯅ ꯂꯧꯔꯛꯏꯕ ꯅꯠꯇ꯭ꯔꯣ? ꯑꯗꯨ ꯑꯣꯏꯔꯒꯗꯤ ꯕꯕꯥꯒꯤ ꯃꯤꯠꯁꯤꯗ ꯏꯃꯥꯅ ꯏꯍꯦꯟ ꯍꯦꯜꯂꯤ, ꯐꯖꯩꯅ ꯈꯜꯂꯤ ꯍꯥꯏꯕ ꯅꯠꯇ꯭ꯔꯣ? ꯅꯠꯇ꯭ꯔꯕ ꯕꯕꯥ? ꯃꯌꯦꯛꯅꯤ ꯑꯩꯅ ꯍꯥꯏꯔꯤꯁꯦ꯫" ꯅꯟꯗꯣ ꯏꯀꯥꯏꯕꯅ ꯂꯣꯏꯔꯦ꯫ ꯏꯀꯥꯏ ꯈꯥꯡꯗꯒꯤ ꯈꯣꯟ ꯀꯟꯇꯛꯅ ꯃꯆꯥꯕꯨ ꯆꯩꯔꯛꯂꯤ꯫ "ꯑꯁ, ꯁꯅꯥ! ꯀꯥꯟ ꯆꯥꯗꯕ ꯋꯥ ꯌꯥꯝ ꯉꯥꯡꯈ꯭ꯔꯦꯗ ꯅꯪꯁꯦ꯫ ꯍꯦꯔꯥ, ꯃꯆꯣꯡ ꯃꯄꯥꯡ ꯅꯥꯏꯗꯕ ꯃꯄꯥ ꯑꯩꯉꯣꯟꯗꯕꯣ!" ꯑꯁꯤ ꯍꯥꯏꯔꯒ ꯅꯟꯗꯣꯗꯨ ꯏꯀꯥꯏ ꯈꯥꯡꯗꯒꯤ ꯆꯥꯛ ꯆꯥꯕ ꯂꯣꯏꯁꯤꯜꯂꯒ ꯍꯧꯒꯠꯇꯨꯅ ꯆꯠꯈꯤ꯫ ꯑꯍꯦꯟꯕꯗꯤ ꯐꯥꯛ ꯐꯥꯛ ꯅꯣꯛꯂꯤ, ꯂꯦꯝꯕꯤꯁꯨ ꯄꯨꯟꯁꯤꯕꯕꯨ ꯆꯩꯔꯛꯏ꯫ "ꯍꯦ, ꯑꯉꯥꯎꯕ! ꯅꯃꯥ ꯅꯄꯥꯒꯤ ꯃꯃꯥꯡꯗꯕꯨ ꯑꯗꯨꯕꯨ ꯍꯥꯏꯕ ꯌꯥꯕ ꯋꯥꯔꯣ? ꯅꯪ ꯃꯥꯝꯆꯥꯁꯨ ꯂꯩꯔꯤ, ꯅꯪ ꯅꯦꯅꯦꯁꯨ ꯂꯩꯔꯤ꯫ ꯅꯄꯥꯁꯦ ꯏꯀꯥꯏꯕꯗ ꯂꯣꯏꯈ꯭ꯔꯦꯃꯦ꯫ ꯆꯥꯛ ꯆꯥꯕꯁꯤ ꯐꯥꯎꯕ ꯂꯣꯏꯁꯤꯟꯈꯤꯗ꯭ꯔꯦꯃꯤ ꯅꯪꯕꯣ꯫" ꯄꯨꯟꯁꯤꯕ ꯃꯃꯥꯅ ꯍꯥꯏꯔꯤꯗꯨ ꯊꯋꯥ ꯁꯥꯗꯅ ꯃꯥꯅ ꯉꯝꯅꯕ ꯈꯨꯝꯂꯛꯏ꯫ "ꯑꯁꯦꯡꯕ ꯍꯥꯏꯔꯗꯤ ꯃꯤ ꯂꯣꯏꯅ ꯏꯀꯥꯏꯅꯕꯅꯤ꯫ ꯏꯀꯥꯏꯅꯤ ꯃꯥ꯫ ꯏꯀꯥꯏꯗꯅ ꯊꯣꯛꯂꯣꯏꯕ꯫ ꯃꯌꯦꯛꯅꯤ ꯑꯩꯅ ꯍꯥꯏꯔꯤꯁꯦ꯫" "ꯗꯥ ꯆꯥꯎꯕ, ꯅꯪ ꯌꯥꯝ ꯄꯛꯇ꯭ꯔꯦꯉꯣ, ꯌꯥꯝ ꯑꯣꯚꯔ ꯑꯣꯏꯔꯦ꯫" "ꯉꯥꯏꯈꯣ, ꯉꯥꯏꯈꯣ꯫ ꯅꯪꯒꯤ ꯏꯇꯨ ꯑꯉꯥꯡ ꯀꯥꯏꯅ ꯍꯥꯏꯔꯤꯗꯨꯕꯨ ꯅꯪꯕꯨ ꯅꯨꯄꯤꯒ ꯀꯣꯏꯔꯕꯣ ꯁꯅꯥ?" ꯄꯨꯟꯁꯤꯕ ꯍꯥꯏ ꯀꯩ ꯍꯥꯏꯗꯣꯛꯂꯨꯔꯒ ꯍꯧꯖꯤꯛꯇꯗ ꯒ꯭ꯌꯥꯟ ꯇꯥꯔꯛꯏ꯫ ꯊꯣꯛ ꯊꯥꯛ ꯇꯧꯕꯗ ꯃꯃꯤꯡ ꯆꯠꯂꯝꯕꯅꯤ ꯄꯨꯟꯁꯤꯕ꯫ ꯍꯩꯅ ꯁꯦꯝꯗꯣꯔꯛꯏ꯫ "ꯀꯣꯏꯗꯦ꯫ ꯍꯌꯦꯡꯋꯥꯏꯒꯤ ꯁꯨꯝ ꯃꯤꯡꯒꯧ ꯁꯦꯝꯗꯣꯛꯄꯅꯤꯗ꯫ ꯏꯃꯥ, ꯏꯇꯨ ꯍꯥꯏꯕꯅ ꯑꯩꯒꯤ ꯅꯨꯄꯤ ꯍꯥꯏꯕ, ꯑꯉꯥꯡ ꯍꯥꯏꯔꯤꯗꯨꯅ ꯑꯩꯒꯤ ꯏꯆꯥꯗꯣ ꯍꯥꯏꯕ꯫ ꯀꯣꯟꯅꯒꯤ ꯋꯥꯔꯤꯅꯤꯗ꯫ ꯑꯩꯈꯣꯏ ꯕꯕꯥꯅ ꯒ꯭ꯌꯥꯟ ꯇꯥꯅꯕ ꯑꯩꯉꯣꯟꯗ ꯕꯦꯁ ꯇꯧꯔ ꯍꯥꯏꯖꯕꯅꯤ꯫" ꯔꯥꯁꯤꯅ, "ꯁꯅꯥ, ꯅꯪꯁꯦ ꯈꯔ ꯒ꯭ꯌꯥꯟ ꯇꯥꯔꯣ ꯀꯩꯗꯧꯒꯦ? ꯄꯤꯛꯇ ꯄꯤꯛꯂꯤꯕ ꯑꯉꯥꯡ ꯃꯁꯨ ꯅꯠꯇꯦ꯫" "ꯇꯥꯔꯛꯑꯅꯤ, ꯇꯥꯔꯛꯑꯅꯤ, ꯀꯨꯏꯔꯔꯣꯏ꯫" "ꯑꯩ ꯀꯤꯟ ꯆꯥꯅꯤꯌꯦ ꯅꯪ꯫" "ꯌꯥꯔꯦ, ꯌꯥꯔꯦ, ꯆꯥꯛ ꯆꯥꯔꯤꯗꯣ ꯂꯣꯏꯁꯤꯟꯅꯔꯣ꯫ ꯑꯗꯨꯒꯅꯦ, ꯂꯥꯏꯔꯤꯛꯇꯣ ꯉꯥꯏꯍꯥꯛ ꯄꯥꯎꯔꯣ ꯆꯠꯂꯣ, ꯑꯦꯛꯖꯥꯝ ꯀꯨꯏꯗ꯭ꯔꯦ ꯍꯥꯏꯔꯤꯗꯣ꯫" ꯑꯁꯨꯝꯅ ꯃꯇꯝ ꯈꯔ ꯍꯧꯈ꯭ꯔꯦ꯫ ꯂꯥꯏꯖꯁꯨ ꯅꯥꯕ ꯐꯔꯦ, ꯁ꯭ꯀꯨꯜꯒ ꯆꯠꯂꯤ꯫ ꯂꯥꯏꯖ ꯅꯣꯡꯃ ꯁ꯭ꯀꯨꯜ ꯍꯜꯂꯛꯄꯅꯤ꯫ ꯌꯨꯝꯒꯤ ꯒꯦꯠꯇꯨ ꯍꯦꯛ ꯀꯥꯟꯁꯤꯜꯂꯛꯄꯒ ꯃꯣꯏꯒꯤ ꯁꯦꯀ꯭ꯌꯨꯔꯤꯇꯤ ꯅꯨꯄꯥꯗꯨꯅ ꯂꯥꯏꯖꯕꯨ ꯀꯧꯔꯛꯂꯤ꯫ "ꯂꯥꯏꯖ, ꯅꯪ ꯑꯝꯇ ꯉꯥꯏꯈꯣ꯫" "ꯀꯀꯥ, ꯀꯩ ꯍꯥꯏꯗꯧꯅꯣ?" "ꯅꯪꯒꯤ ꯂꯦꯇꯔ ꯑꯃ ꯄꯤꯔꯝꯕꯅꯤ꯫ ꯄꯣꯁꯃꯦꯟꯁꯨ ꯃꯥꯟꯗꯦ, ꯅꯨꯄꯥ ꯑꯃꯅ ꯄꯤꯔꯝꯕꯅꯤ꯫" "ꯑꯩꯒꯤ ꯂꯦꯇꯔ? ꯀꯅꯥ? ꯀꯀꯥꯗꯤ ꯃꯁꯛ ꯈꯪꯍꯧꯗꯕ꯭ꯔꯣ?" "ꯈꯪꯗꯦꯅꯦꯍꯦ ꯏꯕꯦꯝꯃ꯫" ꯂꯥꯏꯖꯁꯨ ꯂꯦꯇꯔ ꯑꯗꯨ ꯀꯤꯅ ꯂꯧꯔꯒ ꯃꯥꯒꯤ ꯀꯥꯗ ꯆꯪꯁꯤꯜꯂꯛꯂꯒ ꯂꯦꯇꯔꯗꯨ ꯌꯥꯝ ꯊꯨꯅ ꯍꯥꯡꯗꯣꯛꯂꯒ ꯄꯥꯏ꯫ "ꯂꯥꯏꯖ, ꯅꯪ ꯀꯩꯁꯨꯝ ꯈꯟꯒꯅꯨ꯫ ꯅꯪꯒꯤꯗꯃꯛꯇ ꯑꯩ ꯂꯩꯔꯤ꯫ ꯅꯪꯕꯨ ꯑꯩꯅ ꯂꯥꯞꯅ ꯁꯦꯟꯅꯔꯤ꯫ ꯅꯪꯒꯤ ꯃꯃꯥ ꯄꯄꯥ ꯍꯥꯠꯈꯤꯕ ꯃꯁꯛꯇꯨ ꯑꯩꯅ ꯐꯪꯅꯕ ꯊꯤꯔꯒ ꯅꯪꯒꯤ ꯅꯈꯨꯠꯃꯛꯅ ꯍꯥꯠꯍꯜꯂꯝꯒꯅꯤ꯫ ꯆꯤꯊꯤꯁꯦ ꯏꯃꯨꯡꯒꯤ ꯃꯤ ꯑꯝꯇ ꯈꯪꯍꯟꯕꯤꯒꯅꯨ꯫ ꯄꯥꯕ ꯂꯣꯏꯔꯒ ꯃꯥꯡꯍꯟꯈ꯭ꯔꯣ꯫ ꯅꯪ ꯑꯩꯕꯨ ꯃꯁꯛ ꯈꯪꯅꯤꯡꯂꯝꯒꯅꯤ꯫ ꯑꯗꯨꯕꯨ ꯃꯇꯝ ꯈꯔ ꯂꯩꯔꯒ ꯑꯩ ꯅꯪꯒꯤ ꯅꯃꯥꯡꯗ ꯂꯦꯞꯂꯔꯒꯦ꯫ ꯃꯇꯝꯗꯨꯗ ꯅꯪꯅ ꯑꯩꯕꯨ ꯅꯨꯡꯁꯤꯕꯤꯌꯨꯀꯣ꯫ ꯅꯍꯥꯛꯀꯤ ꯅꯝꯃꯤ꯫"